ꯌꯥꯔꯦ, ꯌꯥꯔꯦ, ꯑꯩꯗꯣ ꯊꯝꯃꯣ꯫ ꯑꯩ, ꯉꯁꯤꯗꯤ ꯐꯝꯕꯒ ꯌꯥꯗ꯭ꯔꯦ, ꯑꯩ꯫ ꯂꯤꯞꯆꯤꯡꯗ ꯍꯦꯛꯇ ꯆꯠꯊꯔꯒꯦ꯫ ꯄꯦꯛꯇꯣ 5-10ꯗꯪ ꯐꯥꯠ ꯐꯥꯠ ꯈꯔ꯫ ꯌꯥꯅꯤ, ꯏꯌꯥꯝꯕ꯫ ꯏꯌꯥꯝꯕ, ꯁꯦ꯫ ꯑꯩ, ꯆꯥꯅꯕꯗꯣ ꯄ꯭ꯂꯦꯠ ꯑꯝꯇ ꯍꯥꯞꯄꯛꯎꯗꯅ꯫ ꯑꯁ, ꯆꯥꯅꯕꯁꯤꯗꯤ ꯏꯌꯥꯝꯕ ꯁꯦ, ꯄꯨꯡꯇꯠ ꯇꯠꯂꯦ꯫ ꯑꯩ, ꯑꯩ ꯆꯥꯅꯕ ꯌꯥꯎꯗ꯭ꯔꯗꯤ ꯊꯛꯇꯦ ꯁꯤ ꯅꯪ ꯈꯪꯗ꯭ꯔꯣ? ꯍꯥ? ꯅꯪꯒꯤꯁꯨ ꯎꯁꯤꯠꯇ꯭ꯔꯤꯕ ꯍꯥꯏꯗ꯭ꯔꯣ? ꯏꯌꯥꯝꯕ꯫ ꯁꯥꯖꯤꯜꯂꯛꯇ꯭ꯔ ꯈꯨꯅꯝꯁꯤꯅ꯫ ꯑꯥꯗ ꯑꯉꯥꯡ ꯑꯅꯧꯕ ꯑꯃ ꯂꯩꯔꯤꯁꯦ꯫ ꯑꯁ, ꯃꯁꯤꯅ ꯊꯛꯄꯒ ꯆꯥꯕꯒꯗ꯫ ꯑꯦ, ꯏꯌꯥꯝꯕ꯫ ꯑꯧ꯫ ꯆꯥꯛ ꯑꯝꯇ ꯍꯧꯒꯠꯂꯛꯀꯦ ꯇꯥꯕꯤꯔꯣ꯫ ꯍꯣꯏ, ꯍꯣꯏ, ꯍꯣꯏ꯫ ꯉꯁꯤꯗꯤ ꯁꯣꯏꯗ꯭ꯔꯦꯗꯅ꯫ ꯑꯥꯏ, ꯅꯣꯏ ꯀꯝꯗꯧꯔꯤ? ꯅꯕꯨꯛ ꯊꯟꯅꯔꯕ꯭ꯔꯥ? ꯏꯌꯥꯝꯕ, ꯌꯥꯔꯦ꯫ ꯊꯟꯖꯔꯦ, ꯏꯌꯥꯝꯕ꯫ ꯑꯩ, ꯑꯩ ꯂꯥꯛꯑꯗꯤ ꯅꯣꯏ ꯊꯥꯗꯒꯗꯕ ꯀꯔꯤꯅꯣ ꯇꯧꯔꯣꯗ꯭ꯔꯥ? ꯌꯥꯝꯅꯗꯤ ꯌꯥꯎꯖꯗ꯭ꯔꯦꯀꯣ, ꯏꯌꯥꯝꯕ꯫ ꯏꯌꯥꯝꯕ, ꯌꯥꯝꯗꯤ ꯌꯥꯝꯗꯦ, 20 ꯈꯤꯇ꯫ ꯏꯌꯥꯝꯕ, ꯁꯤꯗ ꯂꯩꯔꯦ꯫ ꯌꯥꯔꯦ, ꯌꯥꯔꯦ꯫ ꯅꯣꯡꯃꯒꯤ ꯈꯔ ꯁꯣꯏꯗ꯭ꯔ ꯂꯣꯏꯔꯦꯀꯣ꯫ ꯍꯣꯏ, ꯏꯌꯥꯝꯕ꯫ ꯑꯩ, ꯅꯕꯨꯛꯅꯤꯡ ꯅꯥꯕ ꯈꯣꯠꯄ ꯇꯧꯅꯨ꯫ ꯑꯩ, ꯅꯪꯒꯤꯗꯤ? ꯏꯌꯥꯝꯕ, ꯏꯌꯥꯝꯕ, ꯁꯛ ꯐꯖꯕ? ꯑꯩ ꯌꯥꯎꯖꯗ꯭ꯔꯦ꯫ ꯑꯣꯀꯦꯗꯣ? ꯀꯔꯤ ꯌꯥꯎꯗ꯭ꯔꯦꯕ? ꯃꯁꯤ ꯂꯦꯝꯅꯒ ꯆꯥꯕ ꯊꯛꯄ ꯇꯧꯔꯤꯕ꯭ꯔꯥ ꯅꯪꯕꯣ? ꯃꯁꯤ ꯈꯨꯅꯝꯁꯤꯗ ꯊꯥꯖꯤꯟꯗꯅ ꯐꯂꯥꯡ ꯃꯆꯦꯠ ꯑꯃꯒ ꯑꯁ꯭ꯋꯥꯏ ꯇꯥꯔꯨꯅꯤ ꯇꯧꯔꯤꯁꯦ꯫ ꯅꯪꯀꯣ? ꯆꯥꯎ, ꯆꯥꯎ, ꯆꯥꯎ꯫ ꯅꯕꯨꯛ ꯊꯟꯅꯕ ꯆꯥꯎ꯫ ꯆꯥꯎ, ꯆꯥꯎ꯫ ꯅꯪꯅ ꯅꯁꯥ ꯅꯎ ꯐꯔꯤꯗꯣ ꯀꯜꯂꯛꯆꯩ, ꯏꯌꯥꯝꯕ꯫ ꯑꯗꯨꯕꯨ ꯏꯌꯥꯝꯕ, ꯏꯌꯥꯝꯕꯅ ꯋꯥꯅ ꯂꯦꯜꯂꯝꯒꯗꯕꯗꯣ, ꯍꯥꯏꯗꯤ ꯆꯥꯕ ꯐꯪꯗꯗꯅ ꯂꯦꯜꯂꯝꯗꯧꯗꯣ, ꯍꯥꯏꯗꯤ ꯆꯥꯕ ꯐꯪꯗꯗꯅꯦ ꯂꯝꯗꯧꯗꯣ꯫ ꯑꯩ ꯊꯋꯥꯏ ꯅꯨꯡꯉꯥꯏꯇꯦ꯫ ꯆꯥꯎ, ꯆꯥꯎ, ꯆꯥꯎ꯫ ꯀꯔꯤꯕ ꯅꯪ ꯍꯧꯖꯤꯛꯀꯤꯗꯣ? ꯍꯥ? ꯑꯩꯕꯨ ꯆꯥ ꯐꯪꯗꯕ ꯍꯥꯏꯕ? ꯍꯥ? ꯅꯪ ꯑꯩꯁꯦ ꯀꯅꯥꯅꯣ ꯈꯪꯕ꯭ꯔꯥ? ꯍꯥ? ꯅꯣꯏ ꯅꯄꯥꯗꯣ ꯑꯩ ꯎꯕꯗ ꯃꯊꯤ ꯕꯦꯔꯦ ꯕꯦꯔꯦ ꯆꯤꯜꯂꯤꯅꯤ꯫ ꯈꯪꯉꯦ, ꯈꯪꯉꯦ, ꯏꯌꯥꯝꯕ, ꯑꯩ ꯈꯪꯉꯦ꯫ ꯑꯗꯣ ꯅꯪ ꯅꯄꯥꯗꯤ ꯆꯝꯐꯨꯠꯅꯤ, ꯏꯌꯥꯝꯕ꯫ ꯏꯆꯝ ꯆꯝꯖꯕ꯫ ꯑꯗꯨꯒ ꯅꯪꯅ ꯍꯋꯥꯏꯁꯦ ꯆꯒꯦꯝ ꯄꯣꯝꯕꯒꯨꯝ ꯏꯇꯣꯠꯇ ꯇꯣꯠꯁꯤꯟꯅꯕ꯫ ꯀꯔꯤꯕ ꯅꯪ ꯍꯧꯖꯤꯛꯀꯤꯗꯣ? ꯍꯥ? ꯅꯪꯒꯤ ꯍꯧꯖꯤꯛꯀꯤꯗꯣ ꯀꯔꯤꯕ? ꯑꯩꯕꯨ ꯍꯋꯥꯏꯖꯥꯔ ꯆꯒꯦꯝ ꯄꯣꯝꯕ ꯀꯥꯏꯅ? ꯍꯩ! ꯂꯣꯏ, ꯂꯣꯏ, ꯇꯣꯝꯕꯗ ꯄꯨꯅꯔꯦ꯫ ꯆꯦꯜꯂꯨ, ꯆꯦꯜꯂꯨ꯫ ꯁꯦꯜꯗꯨꯅ ꯀꯔꯣꯝ ꯂꯩꯈ꯭ꯔꯦ? ꯁꯤ ꯃꯇꯥꯡ ꯌꯧꯔꯗꯤ ꯆꯦꯜꯍꯧꯕꯅ ꯐꯔꯅꯤ꯫ ꯃꯤ ꯎꯁꯤꯠꯇꯕ꯫ ꯅꯪ ꯃꯇꯨꯡꯗ ꯑꯃꯨꯛꯀ ꯇꯧꯔꯗꯤ ꯅꯪ ꯐꯔꯣꯏ꯫ ꯃꯣꯏꯅ ꯑꯩ ꯎꯁꯤꯠꯇ ꯅꯠꯇꯦ ꯃꯤ, ꯌꯥꯕ꯭ꯔꯣ? ꯉꯥꯏꯈꯣꯕ, ꯏꯄꯥ꯫ ꯍꯥ? ꯑꯝꯇ ꯉꯥꯏꯈꯣ ꯃꯤ꯫ ꯀꯩ? ꯉꯔꯥꯡꯒꯤ ꯆꯔꯣꯏ ꯃꯥꯟꯕꯤ ꯅꯨꯄꯤꯗꯨꯒꯤ ꯃꯃꯜꯕꯨ ꯂꯥꯈ 8 ꯌꯧꯒꯗ꯭ꯔꯣ? ꯑꯁ! ꯍꯥ, ꯌꯧꯒꯗ꯭ꯔꯣꯕ? ꯑꯁ! ꯃꯣꯏꯗꯨꯗꯤ ꯑꯩꯅ ꯐꯥꯕ ꯉꯥꯏꯔꯒ ꯃꯣꯏ ꯏꯃꯨꯡꯗꯣ ꯍꯧꯗꯣꯛꯂꯒꯦ ꯁꯤꯅꯤꯅꯦ꯫ ꯀꯗꯥꯏꯗꯅꯣ ꯉꯥꯡꯅꯔꯤꯁꯤꯕꯣ? ꯑꯩꯈꯣꯏ ꯈꯨꯟꯁꯦ ꯑꯣꯛꯇꯕ ꯌꯨ ꯉꯥꯎꯕ ꯌꯥꯝ ꯂꯩꯔꯦꯀꯣ꯫ ꯁꯛꯇꯥꯁꯤꯡꯁꯦ ꯎꯗ꯭ꯔꯤꯉꯩꯗ ꯆꯪꯗ ꯆꯪꯖꯍꯧꯔꯒꯦ꯫ ꯏꯕꯥꯅꯤꯅꯅꯦ, ꯁꯨꯃꯥꯏꯅ ꯁꯨꯝ ꯌꯨ ꯉꯥꯎꯔ ꯆꯠꯂꯗꯤꯅꯦ, ꯅꯣꯡꯃꯗꯤ ꯐꯤꯕꯝ ꯆꯥꯗꯗꯅ ꯏꯕꯥꯅꯤ ꯁꯤꯐꯝ ꯅꯥꯐꯝ ꯈꯪꯗꯅ ꯁꯤꯔꯅꯦꯅ ꯑꯩ ꯀꯗꯥꯏ ꯀꯗꯥꯏꯗꯅꯣ ꯌꯨ ꯉꯥꯎꯕꯅ ꯊꯜꯂꯦ꯫ ꯑꯩ ꯈꯤꯇ ꯂꯥꯛꯆꯒꯦ꯫ ꯏꯃꯥ, ꯈꯤꯇ ꯂꯥꯛꯀꯦ꯫ ꯏꯁꯤꯡ ꯈꯤꯇ ꯂꯧꯒꯦ꯫ ꯏꯁꯤꯡ ꯊꯛꯀꯦꯕ? ꯍꯩꯃꯥ, ꯁꯤꯗꯤ ꯂꯥꯏꯁ꯭ꯔꯝ ꯇꯣꯝꯕꯅꯤꯅꯦꯍꯦ꯫ ꯍꯩꯃꯥ, ꯁꯤꯗꯤ ꯊꯣꯒꯥꯝ ꯇꯣꯝꯕꯅꯤꯗ꯫ ꯀꯩꯅꯣ ꯅꯪ ꯐꯤꯕꯝꯁꯤꯗꯤ? ꯍꯥꯏ, ꯇꯣꯝꯕ ꯍꯥꯏꯗꯤ? ꯏꯕꯨꯡꯉꯣ ꯇꯣꯝꯕ, ꯑꯩꯁꯦ ꯁꯤꯔꯤ ꯁꯤꯔꯤ ꯊꯣꯉꯥꯝ ꯇꯣꯝꯕ ꯍꯥꯏꯅ ꯍꯥꯏꯔꯝꯕꯗꯣ, ꯍꯧꯖꯤꯛꯇꯤ ꯁ꯭ꯔꯤꯃꯇꯤ ꯊꯣꯉꯥꯝ ꯇꯣꯝꯕꯤꯅ ꯑꯣꯟꯖꯔꯕ꯫ ꯅꯪ ꯊꯨꯅ ꯂꯧꯔꯤꯗꯣ ꯐꯔꯝꯅꯤ꯫ ꯄꯤꯔꯒꯦ꯫ ꯏꯃꯥ꯫ ꯅꯠꯇ꯭ꯔꯗꯤꯕ ꯑꯩ ꯈꯨꯠꯇ ꯂꯥꯜꯂꯕꯅꯦ, ꯈꯪꯉꯕ? ꯃꯔꯤꯟ ꯌꯥꯝ ꯈꯥꯏꯌꯦ꯫ ꯁꯤ ꯂꯥꯏꯁ꯭ꯔꯝ ꯇꯣꯝꯕꯩ ꯈꯨꯠꯇ ꯂꯥꯟꯒꯗꯧꯅꯦ꯫ ꯏꯃꯥ꯫ ꯑꯗꯣ ꯏꯕꯨꯡꯉꯣ ꯇꯣꯝꯕ, ꯏꯁꯤꯡ ꯊꯛꯀꯦꯗꯥꯏꯅꯦ? ꯅꯅꯥꯏ ꯅꯨꯄꯤ ꯍꯦꯛꯇ ꯍꯥꯏꯖꯔꯛꯑꯒꯦ꯫ ꯀꯥꯊꯣꯔꯛꯑꯣ, ꯅꯆꯤꯟꯕꯥꯟꯗꯣ ꯈꯔ ꯍꯥꯎꯋꯣ꯫ ꯏꯁꯤꯡ ꯍꯩꯔꯛꯎꯅꯦ꯫ ꯍꯩꯃꯥ, ꯀꯩꯅꯣ? ꯀꯩꯅꯣ ꯅꯪ ꯇꯧꯔꯤꯗꯣ, ꯍꯥ? ꯏꯁ, ꯃꯪ ꯍꯥꯗ ꯎꯕꯗ ꯅꯨꯄꯤꯔ ꯅꯨꯄꯥ